ꯏꯀꯨꯏ ꯀꯨꯏꯗꯅ ꯑꯇꯣꯞꯄ ꯃꯐꯝꯁꯤꯡꯗꯁꯨ ꯄꯥꯡꯕ ꯆꯠꯀꯦ ꯈꯟꯖꯔꯤ꯫ ꯑꯗꯨꯅ ꯅꯨꯡꯁꯤꯖꯔꯕ ꯏꯆꯤꯜ ꯏꯅꯥꯎꯁꯤꯡꯅ ꯁ꯭ꯀ꯭ꯔꯤꯟꯗ ꯍꯥꯞꯆꯔꯤꯕ UPI ID ꯅꯠꯇ꯭ꯔꯒ ꯀꯣꯗ ꯑꯁꯤꯗ ꯁ꯭ꯀꯦꯟ ꯇꯧꯕꯤꯔꯒ ꯑꯉꯝꯕ ꯇꯦꯡꯕꯥꯡ ꯇꯧꯕꯤꯔꯛꯅꯕ ꯅꯣꯜꯂꯨꯛꯆꯔꯤ꯫ ꯂꯨꯄꯥ ꯑꯃꯠꯇ ꯆꯤꯠꯊꯗ ꯁ꯭ꯀ꯭ꯔꯤꯟꯁꯣꯠ ꯁꯤꯌꯔ ꯇꯧꯖꯔꯛꯀꯅꯤ꯫ ꯉꯁꯤꯗꯤ ꯁꯔꯀꯥꯔꯒꯤ ꯃꯇꯦꯡ ꯑꯃꯠꯇ ꯐꯪꯗ꯭ꯔꯤꯕ ꯃꯍꯩꯔꯣꯏ 57ꯇ ꯑꯉꯝꯕ ꯃꯇꯦꯡ ꯈꯔꯗꯪ ꯄꯥꯡꯂꯨꯁꯤ꯫ ꯁꯨꯝꯗꯧꯕꯅꯤ, ꯑꯉꯥꯡꯁꯤꯡ ꯑꯁꯤ YVA ꯋꯥꯡꯖꯤꯡꯒꯤ ꯃꯈꯥꯗ ꯍꯥꯡꯕ ꯔꯤꯂꯤꯐ ꯀꯦꯝꯞꯇ ꯂꯩꯔꯝꯕꯗꯒꯤ ꯋꯥꯡꯖꯤꯡ ꯀꯣꯗꯣꯝꯄꯣꯛꯄꯤꯗ ꯍꯥꯡꯕ ꯔꯤꯂꯤꯐ ꯀꯦꯝꯞꯇ ꯄꯨꯟꯅ ꯄꯨꯁꯤꯜꯂꯅꯤ ꯇꯧꯔꯛꯄꯗ ꯊꯣꯏꯅ ꯄꯨꯛꯆꯦꯜ ꯆꯥꯎꯔꯕ IRE ꯋꯥꯡꯖꯤꯡꯒꯤ ꯄ꯭ꯔꯤꯟꯁꯤꯄꯥꯜ ꯁꯔ ꯗꯣꯛꯇꯔ ꯅꯥꯔꯦꯡꯕꯝ ꯔꯥꯖꯤꯕ ꯀꯨꯃꯥꯔꯅ ꯌꯥꯝꯈ꯭ꯔꯕ ꯑꯉꯥꯡꯁꯤꯡꯒꯤ ꯍꯦꯚꯤ ꯂꯣꯗꯇꯨ ꯈꯖꯤꯛꯇꯁꯨ ꯃꯌꯦꯡ ꯇꯥꯅꯕ ꯂꯣꯏꯅꯅ ꯑꯉꯥꯡꯁꯤꯡꯁꯤꯒꯤ ꯃꯍꯩ ꯃꯁꯤꯡ ꯇꯝꯕꯗꯁꯨ ꯀꯥꯏꯗꯅꯕ ꯍꯥꯏꯗꯨꯅ IRE ꯋꯥꯡꯖꯤꯡꯗ ꯑꯉꯥꯡꯁꯤꯡ ꯑꯁꯤꯒꯤ ꯂꯩꯐꯝ ꯆꯥꯐꯝ ꯄꯤꯕꯒ ꯂꯣꯏꯅꯅ ꯐ꯭ꯔꯤ ꯑꯦꯖꯨꯀꯦꯁꯟ ꯐꯪꯍꯜꯂꯛꯄ ꯊꯥ 4 ꯐꯥꯖꯤꯜꯂꯛꯀꯗꯧꯔꯦ꯫ ꯂꯦꯝꯅ ꯃꯤꯡ ꯆꯟꯕꯤꯔꯦ, ꯇ꯭ꯌꯨꯁꯟ ꯐꯤ ꯑꯃꯠꯇ ꯂꯧꯗ꯭ꯔꯦ꯫ ꯁ꯭ꯀꯨꯜ ꯑꯁꯤꯒꯤ ꯍꯥꯟꯅꯗꯒꯤ ꯂꯩꯔꯝꯕ ꯁꯥꯇ꯭ꯔꯁꯤꯡꯒ ꯔꯤꯂꯤꯐ ꯁ꯭ꯇꯨꯗꯦꯟꯠꯁꯤꯡ ꯑꯁꯤꯒ ꯈꯦꯠꯅꯕ ꯑꯃꯠꯇ ꯂꯩꯍꯟꯗꯦ꯫ ꯆꯞ ꯃꯥꯟꯅꯕ ꯆꯤꯟꯖꯥꯛ, ꯆꯞ ꯃꯥꯟꯅꯕ ꯃꯤꯠꯌꯦꯡꯗ IRE ꯋꯥꯡꯖꯤꯡꯅ ꯊꯝꯕꯤꯔꯛꯂꯤ꯫ ꯑꯗꯨꯕꯨ ꯌꯥꯝ ꯃꯔꯨ ꯑꯣꯏꯕ ꯋꯥꯐꯝ ꯑꯃꯗꯤ ꯊꯕꯛꯇ ꯑꯣꯟꯊꯣꯔꯛꯇꯅ ꯑꯗꯨꯃꯛ ꯂꯩꯔꯤ꯫ ꯃꯗꯨꯗꯤ ꯑꯉꯥꯡꯁꯤꯡꯁꯤꯒꯤ ꯂꯩꯐꯝ ꯄꯤꯕꯤꯔꯒ ꯂꯦꯝꯅ ꯃꯍꯩ ꯇꯝꯕꯤꯕꯒꯤ ꯗꯥꯏꯇ ꯑꯁꯤꯅ IREꯅ ꯂꯧꯔꯒ, ꯑꯗꯨꯒ ꯑꯉꯥꯡꯁꯤꯡ ꯑꯁꯤꯒꯤ ꯆꯥꯕ ꯊꯛꯄꯒꯤ ꯗꯥꯏꯇꯅ ꯗꯤꯁꯇ꯭ꯔꯤꯛ ꯑꯣꯊꯣꯔꯤꯇꯤꯒꯤ ꯃꯈꯥꯗ ꯁꯔꯀꯥꯔꯅ ꯌꯦꯡꯁꯤꯜꯂꯛꯄ ꯍꯥꯏꯅ ꯃꯥꯡꯖꯧꯅꯅ ꯌꯥꯅꯈꯤ ꯍꯥꯏꯅ ꯑꯩ ꯇꯥꯖꯩ꯫ ꯑꯗꯨꯕꯨ ꯊꯥ 4 ꯐꯥꯖꯤꯜꯂꯛꯇꯧꯔꯕ ꯑꯁꯤ ꯐꯥꯎꯗ ꯁꯔꯀꯥꯔꯒꯤ ꯃꯥꯏꯀꯩꯗꯒꯤ ꯃꯤꯠꯌꯦꯡ ꯑꯃꯠꯇ ꯆꯪꯂꯛꯇ꯭ꯔꯤ, ꯇꯦꯡꯕꯥꯡ ꯑꯃꯠꯇ ꯂꯥꯛꯇ꯭ꯔꯤ ꯇꯥꯖꯕꯗ DSEꯅ ꯉꯝꯖꯕ ꯈꯔꯗꯪ ꯑꯉꯥꯡꯁꯤꯡ ꯑꯁꯤꯒꯤ ꯇꯦꯡꯕꯥꯡ ꯂꯧꯒꯦ, ꯂꯣꯏꯅꯅ ꯁꯔꯀꯥꯔꯒꯤ ꯃꯤꯠꯌꯦꯡꯁꯨ ꯆꯤꯡꯁꯤꯟꯅꯕ ꯍꯣꯠꯅꯒꯦ ꯈꯟꯖꯔꯛꯄꯅꯤ꯫ ꯑꯗꯨꯅ ꯅꯨꯡꯁꯤꯖꯔꯕ ꯏꯆꯤꯜ ꯏꯅꯥꯎꯁꯤꯡꯅ ꯚꯤꯗꯤꯑꯣ ꯑꯁꯤ ꯁꯣꯏꯗꯅ ꯁꯤꯌꯔ ꯇꯧꯕꯤꯅꯕ ꯅꯣꯜꯂꯨꯛꯆꯔꯤ꯫ ꯃꯥꯡꯖꯧꯅꯅ ꯍꯥꯏꯖꯔꯤ꯫ ꯌꯥꯎꯔꯦꯀꯣ? ꯌꯥꯎꯔꯦ꯫ ꯃꯨꯁꯣꯔꯤ ꯕꯦꯒ ꯌꯥꯎꯔꯕ? ꯃꯨꯁꯣꯔꯤ ꯕꯦꯒ ꯌꯥꯎꯔꯦ꯫ ꯉꯁꯤꯒꯤ ꯇꯦꯡꯕꯥꯡ ꯊꯧꯒꯥꯏ ꯑꯁꯤꯒꯤꯗꯃꯛ ꯊꯋꯥꯏ ꯌꯥꯎꯅ ꯍꯣꯠꯅꯕꯤꯈꯤꯕ ꯑꯩꯒꯤ ꯅꯨꯡꯁꯤꯖꯔꯕ ꯏꯅꯥꯎ ꯖꯣꯙ, ꯀꯦꯅꯦꯗꯤ, KK ꯑꯃꯁꯨꯡ ꯚꯤꯗꯤꯑꯣꯒ꯭ꯔꯥꯐꯔ BK ꯄꯥꯎꯅꯝꯕꯨ ꯊꯃꯣꯏꯗꯒꯤ ꯊꯥꯒꯠꯄ ꯐꯣꯡꯗꯣꯛꯆꯔꯤ꯫ ꯑꯩꯈꯣꯏ ꯑꯆꯥꯊꯥꯎ 1 ꯂꯤꯇꯔꯒꯤ ꯕꯣꯛꯁ ꯑꯃ ꯂꯩꯔꯦ, ꯗꯖꯟ ꯑꯃ, ꯁꯥꯄꯣꯟ ꯂꯩꯔꯦ, ꯉꯥꯔꯤ ꯂꯩꯔꯦ, ꯍꯋꯥꯏ ꯃꯨꯁꯣꯔꯤ ꯀꯦꯖꯤ 30 ꯀꯣ, ꯕꯦꯒ ꯑꯃ, ꯑꯗꯨꯒ ꯑꯩꯈꯣꯏ ꯆꯦꯡ ꯀꯦꯖꯤ 50ꯒꯤ ꯃꯔꯤ, ꯕꯦꯒ ꯃꯔꯤ ꯌꯦꯔꯨꯝ ꯂꯩꯔꯦ꯫ ꯑꯗꯒꯤ 2020 ꯇꯣꯐ, ꯑꯁꯣꯝꯗ ꯀꯪꯂꯥ ꯂꯩꯔꯦ꯫ ꯃꯊꯪꯗ ꯑꯃꯨꯛ ꯈꯔ ꯍꯦꯟꯅ ꯌꯥꯝꯅ ꯇꯧꯕ ꯉꯝꯅꯕ ꯍꯣꯠꯅꯖꯒꯦ꯫ ꯍꯟꯗꯛꯀꯤꯗꯤ ꯂꯅꯥꯏ ꯇꯧꯖꯕꯅꯤ꯫ ꯑꯗꯣ ꯃꯊꯪꯗꯗꯤ ꯏꯆꯤꯜ ꯏꯅꯥꯎꯁꯤꯡꯅ ꯑꯉꯝꯕ ꯈꯔ ꯈꯔ ꯍꯥꯞꯄꯤꯔꯛꯄ ꯑꯗꯨ ꯑꯣꯏꯔꯒꯗꯤ ꯍꯦꯟꯅ ꯆꯥꯎꯅ ꯄꯥꯡꯕ ꯉꯝꯒꯅꯤ ꯈꯜꯂꯤ꯫ ꯏꯀꯨꯏ ꯀꯨꯏꯗꯅ ꯑꯇꯣꯞꯄ ꯃꯐꯝꯁꯤꯡꯗꯁꯨ ꯄꯥꯡꯕ ꯆꯠꯀꯦ ꯈꯟꯖꯔꯤ꯫ ꯑꯗꯨꯅ ꯅꯨꯡꯁꯤꯖꯔꯕ ꯏꯆꯤꯜ ꯏꯅꯥꯎꯁꯤꯡꯅ ꯁ꯭ꯀ꯭ꯔꯤꯟꯗ ꯍꯥꯞꯆꯔꯤꯕ UPI ID ꯅꯠꯇ꯭ꯔꯒ ꯀꯣꯗ ꯑꯁꯤ ꯁ꯭ꯀꯦꯟ ꯇꯧꯕꯤꯔꯒ ꯑꯉꯝꯕ ꯇꯦꯡꯕꯥꯡ ꯇꯧꯕꯤꯔꯛꯅꯕ ꯅꯣꯜꯂꯨꯛꯆꯔꯤ꯫ ꯂꯨꯄꯥ ꯑꯃꯠꯇ ꯆꯤꯠꯊꯗ ꯁ꯭ꯀ꯭ꯔꯤꯟꯁꯣꯠ ꯁꯦꯌꯔ ꯇꯧꯖꯔꯛꯀꯅꯤ꯫ ꯑꯗꯨ ꯆꯥꯕ ꯊꯛꯄꯁꯦ ꯃꯦꯟ ꯍꯧꯖꯤꯛꯀꯤꯁꯦ ꯅꯣꯏ ꯈꯤꯇꯪ ꯁꯔꯀꯥꯔꯒꯤ ꯁꯥꯏꯠꯇꯒꯤꯁꯨ ꯑꯗꯨꯝ ꯌꯦꯡꯉꯛꯄ ꯈꯣꯠꯂꯛꯄꯒꯤ ꯄꯣꯠ ꯂꯩꯇꯦꯅ ꯇꯥꯏꯌꯦꯕꯀꯣ꯫ ꯑꯗꯨ ꯁꯥꯔꯒꯤ ꯁꯥꯏꯠꯇꯒꯤ ꯃꯦꯟ ꯑꯣꯏꯅ ꯇꯧꯔꯤꯁꯦ꯫ ꯍꯣꯏ, ꯍꯣꯏ꯫ ꯑꯗꯨ ꯀꯠꯄ ꯂꯣꯏꯔꯒ, ꯑꯣꯀꯦ, ꯑꯣꯀꯦ꯫ MUꯗ ꯃꯤꯇꯤꯡ ꯑꯃ ꯂꯩ꯫ ꯍꯣꯏ, ꯍꯣꯏ꯫ ꯉꯁꯤ ꯑꯩꯒꯤ ꯂꯩꯀꯥꯏꯁꯤꯒꯤ ꯏꯆꯥ ꯏꯅꯥꯎ ꯑꯣꯏꯕ ꯗꯔꯋꯤꯟꯅ, ꯑꯩꯈꯣꯏꯅꯗꯤ ꯗꯔꯋꯤꯟ, ꯗꯔꯋꯤꯟ ꯍꯥꯏꯅ ꯈꯪꯅꯩ꯫ ꯑꯗꯣ DSK ꯍꯥꯏꯔꯤꯕ ꯃꯥꯒꯤ ꯌꯨꯇ꯭ꯌꯨꯕꯀꯤ ꯆꯦꯅꯦꯜꯁꯤꯒꯤ ꯈꯨꯠꯊꯥꯡꯗꯒꯤ ꯉꯁꯤ ꯑꯩꯈꯣꯏꯒꯤ IRAꯗ ꯂꯩꯖꯔꯤꯕ ꯔꯤꯂꯤꯐ ꯀꯦꯝꯞꯀꯤ ꯁ꯭ꯇꯨꯗꯦꯟꯠꯁ ꯔꯦꯁꯤꯗꯦꯟꯁꯤꯌꯦꯜꯒꯤ ꯑꯣꯏꯅ ꯊꯝꯖꯔꯤꯕ ꯑꯉꯥꯡ 57ꯁꯤ, ꯁꯤꯒꯤ ꯆꯥꯅꯕ ꯊꯛꯅꯕ ꯈꯤꯇꯪ ꯃꯇꯦꯡ ꯑꯣꯏꯅꯅꯕ ꯍꯥꯏꯗꯨꯅ ꯊꯤꯟꯕꯤꯔꯛꯄꯁꯦ ꯑꯩꯈꯣꯏꯒꯤ IRAꯒꯤ ꯃꯥꯏꯀꯩꯗꯒꯤ ꯉꯝꯈꯩ ꯂꯩꯇꯅ ꯊꯥꯒꯠꯄ ꯐꯣꯡꯗꯣꯛꯆꯔꯤ꯫ ꯃꯈꯣꯏꯁꯤ ꯇꯁꯦꯡꯅ ꯗꯤꯁꯇ꯭ꯔꯤꯛꯀꯤ ꯑꯣꯊꯣꯔꯤꯇꯤꯒꯤ ꯑꯌꯥꯕꯁꯤ ꯑꯩꯈꯣꯏꯅ ꯃꯇꯝ ꯆꯥꯅ ꯄꯥꯎ ꯄꯤꯔꯕ ꯃꯇꯨꯡꯗ ꯑꯩꯈꯣꯏ ꯍꯧꯗꯣꯛꯆꯈꯤꯕꯅꯤ꯫ ꯑꯗꯨ ꯍꯥꯏꯔꯤꯕ ꯁꯥꯇ꯭ꯔꯁꯤꯡꯁꯦ ꯑꯩꯈꯣꯏ ꯍꯥꯟꯅ YBAꯒꯤ ꯀꯦꯝꯞꯇ ꯂꯩꯔꯝꯕꯗꯒꯤ ꯑꯉꯥꯡꯁꯤꯡꯁꯦ ꯀꯣꯗꯣꯝꯄꯣꯛꯄꯤꯗ ꯄꯨꯂꯞ ꯄꯨꯁꯜꯂꯅꯤ ꯍꯥꯏꯕꯗꯒꯤꯗꯤ ꯃꯗꯨ ꯍꯦꯚꯤ ꯂꯣꯗꯇꯨ ꯈꯤꯇꯪ ꯍꯟꯊꯅꯕ ꯑꯉꯥꯡꯗꯤ ꯁ꯭ꯀꯨꯜꯗꯤ ꯀꯥꯗꯕ ꯌꯥꯗꯕꯅꯤꯅ, ꯆꯨꯝꯅꯒꯤ ꯗꯦ ꯁ꯭ꯀꯣꯂꯔ ꯑꯣꯏꯅ ꯀꯥꯕꯗꯨꯗꯒꯤꯗꯤ ꯔꯦꯁꯤꯗꯦꯟꯁꯤꯌꯦꯜ ꯑꯣꯏꯅ ꯂꯩꯔꯒꯗꯤ ꯈꯨꯗꯣꯡ ꯆꯥꯅꯤ꯫ ꯃꯇꯝꯗꯨꯗ ꯀꯦꯝꯗ ꯂꯩꯒꯗꯕ ꯑꯉꯥꯡꯁꯤꯡꯗꯨꯒꯤ ꯃꯥꯏ ꯆꯥꯒꯗꯕ ꯊꯛꯀꯗꯕꯗꯨ ꯈꯛꯇꯪ ꯑꯩꯈꯣꯏꯗ ꯄ꯭ꯔꯣꯚꯥꯏꯗ ꯇꯧꯕꯤꯔꯣ, ꯑꯗꯨꯒ ꯑꯦꯗꯃꯤꯁꯟ ꯐꯤ, ꯊꯥꯒꯤ ꯐꯤꯁꯦ ꯂꯧꯖꯔꯔꯣꯏ ꯍꯥꯏꯗꯨꯅ ꯑꯉꯥꯡꯁꯤꯡꯁꯦ ꯑꯩꯈꯣꯏꯅ ꯊꯝꯕ ꯍꯧꯈꯤꯕꯅꯤ꯫ ꯇꯞꯅ ꯇꯞꯅ ꯊꯝꯃꯛꯄꯁꯦ ꯑꯩꯈꯣꯏ ꯁꯤꯠ 50-50ꯒꯤ ꯀꯦꯄꯥꯁꯤꯇꯤꯗ ꯑꯩꯈꯣꯏꯅ ꯂꯥꯎꯊꯣꯛꯆꯔꯒꯁꯨ ꯑꯉꯥꯡꯁꯦ ꯗꯤꯃꯥꯟ ꯍꯦꯟꯖꯜꯂꯛꯄꯗꯒꯤ ꯑꯉꯥꯡ 57 ꯐꯥꯎ ꯑꯩꯈꯣꯏꯅ ꯑꯦꯀꯣꯃꯣꯗꯦꯠ ꯇꯧꯖꯕꯅꯤ꯫ ꯑꯗꯣ ꯑꯉꯥꯡꯁꯤꯡꯁꯦ ꯍꯧꯖꯤꯛ ꯑꯩꯈꯣꯏꯅ ꯂꯩꯕ ꯃꯇꯝꯗ ꯑꯩꯈꯣꯏ ꯍꯥꯟꯅ ꯂꯩꯖꯔꯤꯕ ꯔꯦꯁꯤꯗꯦꯟꯁꯤꯌꯦꯜ ꯁ꯭ꯀꯨꯜꯒꯤ ꯑꯉꯥꯡꯁꯤꯡꯁꯤꯒꯤ ꯆꯥꯔꯤꯕ ꯊꯛꯂꯤꯕ ꯆꯞ ꯃꯥꯟꯅꯅ ꯄꯤꯖꯗꯕ ꯌꯥꯗꯕꯅꯤꯅ, ꯆꯤꯀꯟ ꯊꯣꯛꯄ ꯃꯇꯝ, ꯑꯗꯒꯤ ꯉꯥꯗ, ꯑꯗꯒꯤ ꯑꯩꯈꯣꯏ ꯌꯦꯔꯨꯝ ꯊꯣꯛꯄ ꯃꯇꯝꯗ ꯑꯩꯈꯣꯏ ꯇꯣꯉꯥꯟꯅ ꯊꯝꯕ ꯌꯥꯗꯕꯅꯤꯅ ꯃꯈꯣꯏꯁꯦ ꯆꯞ ꯆꯞ ꯃꯥꯟꯅꯅ ꯄꯤꯖꯕ, ꯂꯩꯕꯗꯁꯨ ꯆꯞ ꯆꯞ ꯃꯥꯟꯅꯅ ꯂꯩꯃꯤꯟꯅꯍꯟꯕꯒꯤ ꯑꯗꯨꯝꯕꯒꯤ ꯐꯖꯕꯗꯨꯅꯦ ꯑꯩꯈꯣꯏꯅ ꯁꯤꯗ ꯇꯧꯖꯔꯤꯕꯁꯦ꯫ ꯑꯗꯨꯒ ꯑꯩꯈꯣꯏ ꯍꯧꯖꯤꯛ ꯐꯥꯎꯕꯗ ꯑꯩꯈꯣꯏ ꯃꯥꯏꯀꯩ, ꯑꯩꯈꯣꯏꯒꯤ ꯁ꯭ꯇꯦꯛ ꯍꯣꯜꯗꯔ, ꯄꯥꯔꯁꯣꯅꯦꯜ ꯑꯣꯏꯕ, ꯏꯟꯗꯤꯕꯤꯖꯨꯋꯦꯜ ꯑꯣꯏꯕ, ꯂꯩꯀꯥꯏꯒꯤ, ꯑꯗꯒꯤ ꯅꯠꯇ꯭ꯔꯒꯅ ꯑꯔꯥꯞꯄꯁꯤꯡꯗꯒꯤ ꯅꯨꯡꯁꯤꯕꯤꯗꯨꯅ ꯃꯇꯦꯡ ꯄꯤꯕ ꯂꯥꯛꯄꯤ꯫ ꯃꯁꯤꯒꯤꯗꯃꯛꯇ ꯌꯥꯝ ꯊꯥꯒꯠꯆꯩ꯫ ꯑꯗꯨꯒ ꯒꯣꯚꯔꯟꯃꯦꯟꯠꯀꯤ ꯑꯣꯏꯕ ꯁꯥꯏꯠꯇꯒꯤꯗꯤ ꯊꯣꯏꯗꯣꯛꯄ ꯃꯤꯠꯌꯦꯡ ꯑꯝꯇ ꯂꯩꯇ꯭ꯔꯤ ꯍꯧꯖꯤꯛꯐꯥꯎꯒꯤ ꯑꯣꯏꯅꯗꯤ꯫ ꯑꯗꯨꯕꯨ ꯑꯩꯈꯣꯏꯅ ꯃꯇꯝ ꯆꯥꯅꯗꯤ ꯄꯥꯎ ꯄꯤꯈꯤ꯫ ꯑꯗꯨꯒ ꯀꯟꯁꯔꯟ ꯑꯣꯊꯣꯔꯤꯇꯤꯗ, ꯑꯩꯈꯣꯏꯒꯤ SPꯒꯤ, ZEOꯗ, DCꯒꯤ ꯈꯨꯠꯊꯥꯡꯗ ꯑꯩꯈꯣꯏ ꯆꯦ ꯆꯥꯡ ꯄꯤꯁꯟꯕꯗꯤ ꯄꯤꯖꯈꯤ꯫ ꯑꯗꯣ ꯍꯥꯏꯔꯤꯕꯁꯤꯡꯁꯦ ꯍꯧꯖꯤꯛꯐꯥꯎꯗ ꯐꯣꯂꯣ ꯑꯞ ꯊꯣꯏꯗꯣꯛꯅ ꯂꯩꯇ꯭ꯔꯤ꯫ ꯑꯗꯨꯕꯨ ꯑꯩꯈꯣꯏ ꯑꯉꯥꯡꯁꯤꯡꯁꯦ ꯔꯦꯁꯤꯗꯦꯟꯁꯤꯌꯦꯜ ꯑꯣꯏꯅ ꯆꯥꯕ ꯊꯛꯄ ꯇꯨꯝꯕ ꯂꯣꯏꯅꯃꯛ ꯁꯤꯗ ꯀꯦꯝꯄꯁꯁꯤꯗ ꯑꯩꯈꯣꯏꯒꯤ ꯁꯨꯇꯤ ꯊꯥꯗꯕꯤꯗ ꯐꯖꯅ ꯃꯑꯣꯡ ꯇꯥꯅ ꯑꯩꯈꯣꯏ ꯊꯝꯖꯔꯤ ꯍꯥꯏꯕꯗꯨ ꯊꯝꯖꯒꯦ꯫ ꯑꯍꯥꯟꯕꯃꯛꯇꯗ ꯑꯩꯈꯣꯏ ꯏꯀꯧ ꯊꯪꯉꯤꯕ ꯑꯍꯟꯁꯤꯡꯕꯨ ꯊꯥꯒꯠꯇꯨꯅ ꯀꯩꯅꯣꯃ ꯍꯥꯏꯖꯒꯦ꯫ ꯍꯥꯏꯌꯣ꯫ ꯑꯩꯈꯣꯏ ꯂꯥꯟ ꯆꯠꯂꯛꯄ ꯑꯩꯈꯣꯏꯁꯤꯡꯁꯤꯗ ꯅꯨꯡꯉꯥꯏꯅ ꯄꯨꯟꯅ ꯂꯩꯃꯤꯟꯅꯕꯒꯤꯗꯃꯛꯇ ꯑꯩꯈꯣꯏꯒꯤ ꯁꯥꯔ ꯄ꯭ꯔꯤꯟꯁꯤꯄꯥꯜ ꯑꯃꯁꯨ ꯑꯣꯖꯥꯁꯤꯡꯕꯨ ꯂꯣꯏꯅ ꯊꯥꯒꯠꯂꯤ꯫ ꯑꯗꯨꯒ ꯑꯋꯥꯠꯄꯁꯨ ꯀꯔꯤꯝ ꯂꯩꯇꯦ, ꯑꯩꯈꯣꯏ ꯁꯤ ꯂꯩꯕꯗ ꯅꯨꯡꯉꯥꯏꯅ ꯄꯨꯟꯅ ꯂꯩꯃꯤꯟꯅꯩ꯫ ꯁꯤ ꯍꯥꯏꯔꯁꯤ꯫ Thank you. ꯑꯩ ꯃꯤ ꯈꯛꯇ ꯈꯣꯠꯆꯩ꯫ ꯑꯩ ꯍꯟꯗꯛꯀꯤ ꯃꯩꯇꯩ ꯑꯃꯁꯨꯡ ꯀꯨꯀꯤ ꯃꯤꯂꯤꯇꯦꯟꯁꯤꯡꯒꯤ ꯂꯥꯟꯁꯤꯗ ꯆꯦꯛꯄꯨꯡ ꯑꯃꯁꯨꯡ ꯂꯨꯝꯅꯗꯒꯤ ꯋꯥꯡꯖꯤꯡ ꯈꯨꯅꯧ ꯔꯤꯂꯤꯐ ꯀꯦꯝꯗꯒꯤ IRE residential ꯁ꯭ꯀꯨꯜꯁꯤꯗ ꯃꯍꯩꯔꯣꯏ ꯑꯃ ꯑꯣꯏꯅ ꯑꯦꯗꯃꯤꯁꯟ ꯇꯧꯖꯔꯦ꯫ ꯁ꯭ꯀꯨꯜ ꯑꯁꯤꯗ ꯂꯩꯔꯝꯂꯤꯕ ꯑꯣꯖꯥꯁꯤꯡꯅ ꯑꯩꯈꯣꯏꯕꯨ ꯅꯨꯡꯁꯤꯅ ꯂꯣꯏꯅꯕꯤ, ꯑꯁꯨꯝꯅ ꯑꯩꯈꯣꯏꯕꯨ ꯆꯪꯖꯕꯤꯌꯨ꯫ ꯇꯝꯃꯛꯏꯅꯦ ꯑꯩꯈꯣꯏꯁꯨ ꯂꯥꯏꯔꯤꯛꯁꯤꯀꯣ꯫ ꯑꯗꯨꯅ ꯂꯥꯏꯔꯤꯛ ꯇꯝꯃꯕꯗꯤ ꯂꯥꯏꯔꯤꯛ ꯄꯥꯒꯗꯕꯅꯤ, ꯐꯤ ꯁꯥꯔꯗꯤ ꯐꯤ ꯂꯣꯏꯅꯃꯛ ꯁꯥꯒꯗꯕꯅꯤ, ꯂꯧ ꯁꯨꯔꯁꯨ ꯂꯧ ꯂꯣꯏꯅꯃꯛ ꯁꯨꯒꯗꯕꯅꯤ, ꯐꯖꯅ ꯍꯣꯠꯅꯒꯗꯕꯅꯤ, ꯏꯔꯟꯅꯤ, ꯏꯊꯧꯅꯤ꯫ ꯑꯩꯈꯣꯏꯒꯤ ꯂꯟ ꯑꯣꯏꯍꯧꯒꯗꯧꯔꯤꯕꯅꯤ꯫ ꯅꯣꯏ ꯉꯁꯤ ꯇꯝꯃꯤꯁꯦ ꯀꯅꯥꯝꯇꯅ ꯂꯧꯕ ꯌꯥꯔꯣꯏ꯫ ꯃꯍꯩꯗꯤ ꯄꯤꯊꯣꯛ ꯄꯤꯊꯣꯛꯑꯒ ꯍꯦꯜꯂꯤ ꯍꯥꯏꯔꯤꯕꯅꯤ꯫ ꯀꯣ꯫ ꯑꯗꯨꯅ ꯅꯣꯏ ꯌꯥꯝ ꯆꯦꯛꯁꯤꯟꯅ ꯍꯣꯠꯅꯒꯗꯕꯅꯤ꯫ ꯅꯈꯣꯏ ꯐꯔꯒꯗꯤ ꯅꯣꯏꯒꯤ ꯑꯍꯜ ꯂꯃꯟꯁꯤꯡꯅ ꯍꯔꯥꯎꯒꯅꯤ, ꯅꯨꯡꯉꯥꯏꯒꯅꯤ, ꯏꯃꯥ ꯕꯕꯥꯅꯁꯨ ꯄꯦꯟꯒꯅꯤ꯫ ꯅꯈꯣꯏꯒꯤ ꯅꯈꯥ ꯊꯥꯕꯗ ꯂꯥꯛꯄꯁꯨ ꯑꯗꯨꯝ ꯅꯨꯡꯉꯥꯏꯒꯗꯧꯔꯤꯕꯅꯤ꯫ ꯅꯈꯣꯏꯅ ꯂꯝꯖꯤꯡꯗꯧꯔꯤꯕꯅꯤ, ꯂꯝꯇꯥꯛꯀꯗꯧꯔꯤꯕꯅꯤ꯫ ꯅꯈꯣꯏ ꯁꯨꯝ ꯑꯉꯥꯡ ꯑꯣꯏꯗꯨꯅ ꯂꯩꯕ ꯌꯥꯔꯣꯏ꯫ ꯃꯄꯨ ꯍꯥꯏꯕꯗꯨ ꯑꯣꯏꯔꯛꯀꯗꯧꯔꯤꯕꯅꯤ ꯀꯣ꯫ ꯑꯗꯨꯅ ꯌꯥꯝꯅ ꯆꯦꯛꯁꯤꯟꯅ ꯂꯥꯏꯆꯥꯅ ꯁꯥꯖꯦꯜ ꯇꯧ, ꯆꯥꯕ ꯊꯛꯄ ꯃꯇꯝ ꯅꯥꯏꯌꯨ, ꯆꯥꯕ ꯊꯛꯄ ꯆꯦꯛꯁꯤꯜꯂꯨ꯫ ꯄꯨꯟꯁꯤꯁꯤꯗꯤ ꯊꯕꯛꯅꯤ ꯀꯣ, ꯊꯕꯛ ꯅꯈꯣꯏ ꯍꯧꯔꯛꯑꯕꯅꯤ ꯍꯧꯖꯤꯛ ꯄꯨꯟꯁꯤꯒꯤ ꯊꯕꯛ꯫ ꯐꯖꯅ ꯇꯝꯃꯨ ꯂꯥꯏꯔꯤꯛ, ꯂꯥꯏꯔꯤꯛ ꯐꯖꯅ ꯇꯝꯃꯒ ꯃꯍꯩ ꯐꯖꯅ ꯆꯥꯅꯅꯕ ꯍꯣꯠꯅꯧ꯫ ꯃꯍꯩ ꯆꯥꯅꯅꯕ ꯍꯣꯠꯅꯗ꯭ꯔꯒꯗꯤ ꯀꯥꯟꯅꯗꯦ꯫